CM ꯀꯅꯥꯅ ꯑꯣꯏꯒꯗꯒꯦ ꯍꯥꯏꯕ ꯋꯥꯍꯪꯒꯤ ꯃꯔꯨꯝꯗ ꯄꯥꯔꯇꯤ ꯄ꯭ꯔꯁꯤꯗꯦꯟꯠ ꯑꯃꯁꯨꯡ ꯔꯥꯖ꯭ꯌ ꯁꯚꯥꯒꯤ MPꯅ ꯀꯅꯥ ꯑꯣꯏꯒꯗꯧꯔꯤꯕꯅꯣ ꯍꯪꯅꯔꯛꯂꯦ꯫ BJP Manipur ꯌꯨꯅꯤꯠꯀꯤ ꯄ꯭ꯔꯁꯤꯗꯦꯟꯠꯀꯤ ꯐꯝ N Biren ꯅꯠꯇ꯭ꯔꯒꯅ ꯂꯩꯁꯦꯝꯕ ꯁꯅꯥꯖꯥꯎꯕꯒꯤ ꯃꯤꯡ ꯄꯥꯅꯔꯦ꯫ ꯃꯅꯤꯄꯨꯔꯗ ꯄꯣꯄꯨꯂꯔ ꯒꯚꯔꯟꯃꯦꯟꯠ ꯑꯃ ꯁꯦꯝꯕꯒꯤ ꯃꯇꯝ ꯅꯛꯁꯤꯜꯂꯛꯄꯒ ꯂꯣꯏꯅꯅ ꯀꯅꯥꯅ ꯁ꯭ꯇꯦꯠ ꯑꯁꯤꯒꯤ ꯑꯅꯧꯕ ꯆꯤꯐ ꯃꯤꯅꯤꯁꯇꯔ ꯑꯣꯏꯒꯗꯒꯦ ꯍꯥꯏꯕ ꯀꯅꯥꯃꯠꯇꯅ ꯈꯪꯕ ꯉꯝꯗꯕꯒꯤ ꯃꯊꯛꯇ ꯆꯍꯤ ꯑꯁꯤꯒꯤ ꯖꯨꯟ ꯊꯥꯗꯒꯤ ꯍꯥꯡꯂꯛꯀꯗꯕ ꯔꯥꯖ꯭ꯌ ꯁꯚꯥꯒꯤ MPꯒꯤ ꯐꯝ ꯀꯅꯥꯗ ꯁꯤꯟꯅꯒꯗꯒꯦ ꯍꯥꯏꯕꯁꯤꯁꯨ ꯌꯥꯝꯅ ꯀꯟꯅ ꯄꯥꯔꯇꯤ ꯃꯅꯨꯡꯗ ꯅꯩꯅꯔꯛꯂꯦ꯫ ꯃꯔꯛ ꯑꯁꯤꯗ ꯆꯞ ꯆꯥꯅꯗꯤ ꯀꯟꯐꯥꯔꯝ ꯇꯧꯗꯅ ꯃꯤꯌꯥꯝꯅ ꯉꯥꯡꯅꯔꯛꯄꯗ BJP Manipur state ꯌꯨꯅꯤꯠꯀꯤ ꯑꯅꯧꯕ ꯄ꯭ꯔꯁꯤꯗꯦꯟꯠꯀꯤ ꯐꯝ ꯑꯦꯛꯁ ꯃꯤꯅꯤꯁꯇꯔ N Biren ꯅꯠꯇ꯭ꯔꯒꯅ ꯔꯥꯖ꯭ꯌ ꯁꯚꯥꯒꯤ MP ꯑꯣꯏꯔꯤꯕ ꯅꯤꯡꯊꯧ ꯂꯩꯁꯦꯝꯕ ꯁꯅꯥꯖꯥꯎꯕ ꯑꯅꯤꯒꯤ ꯃꯔꯛꯇ ꯑꯃꯅ ꯑꯣꯏꯔꯕ ꯌꯥꯏ ꯍꯥꯏꯔꯤ꯫ ꯄꯥꯔꯇꯤ ꯑꯁꯤꯒꯤ ꯁ꯭ꯇꯦꯠ ꯌꯨꯅꯤꯠꯀꯤ ꯄ꯭ꯔꯁꯤꯗꯦꯟꯠ A ꯁꯔꯗꯥꯒꯤ ꯊꯕꯛ ꯄꯨꯕꯒꯤ ꯃꯇꯝ ꯅꯍꯥꯟꯅ ꯍꯦꯟꯈ꯭ꯔꯕꯅꯤ꯫ ꯑꯅꯧꯕ ꯄ꯭ꯔꯁꯤꯗꯦꯟꯠ ꯑꯃ ꯈꯟꯗ꯭ꯔꯤꯕ ꯐꯥꯎꯕ ꯃꯍꯥꯛꯄꯨ ꯃꯈꯥ ꯇꯥꯅ ꯁ꯭ꯇꯦꯠ ꯌꯨꯅꯤꯠ ꯑꯁꯤꯒꯤ ꯄ꯭ꯔꯁꯤꯗꯦꯟꯠ ꯑꯣꯏꯍꯜꯂꯒꯁꯨ ꯍꯟꯗꯛꯇꯤ ꯑꯅꯧꯕ ꯄ꯭ꯔꯁꯤꯗꯦꯟꯠ ꯑꯃ ꯁꯣꯏꯗꯅ ꯍꯥꯞꯂꯒꯅꯤ ꯍꯥꯏꯅ ꯁꯦꯟꯇꯔꯒꯤ ꯂꯨꯆꯤꯡꯕꯁꯤꯡꯅ ꯈꯪꯍꯜꯂꯛꯈꯤꯕ ꯂꯩꯈ꯭ꯔꯦ꯫ BJPꯒꯤ ꯅꯦꯁꯅꯦꯜ ꯄ꯭ꯔꯁꯤꯗꯦꯟꯠꯁꯨ ꯑꯅꯧꯕ ꯑꯃ ꯁꯤꯟꯈ꯭ꯔꯕꯅꯤꯅ ꯃꯍꯥꯛꯀꯤ ꯇꯤꯝ ꯑꯃ ꯁꯦꯝꯒꯠꯂꯛꯄꯗ ꯁ꯭ꯇꯦꯠ ꯈꯨꯗꯤꯡꯃꯛꯀꯤ ꯄ꯭ꯔꯁꯤꯗꯦꯟꯠꯀꯤ ꯐꯝꯁꯨ ꯅꯧꯅ ꯍꯥꯞꯀꯗꯧꯔꯤ꯫ ꯃꯅꯤꯄꯨꯔꯒꯤ ꯑꯣꯏꯅꯗꯤ ꯄꯥꯔꯇꯤꯒꯤ ꯄ꯭ꯔꯁꯤꯗꯦꯟꯠꯀꯤ ꯐꯝ ꯑꯁꯤ ꯌꯥꯝꯅꯃꯛ ꯇꯉꯥꯏꯐꯗꯕ ꯑꯣꯏꯔꯤ꯫ ꯃꯔꯝꯗꯤ ꯀꯨꯝꯖꯥ 2027ꯀꯤ ꯃꯥꯔꯆ ꯊꯥ ꯐꯥꯎꯕꯒꯤ ꯃꯅꯨꯡꯗ ꯃꯅꯤꯄꯨꯔ ꯁ꯭ꯇꯦꯠ ꯑꯦꯁꯦꯝꯕ꯭ꯂꯤꯒꯤ ꯃꯤꯈꯜ ꯄꯥꯡꯊꯣꯛꯀꯗꯧꯔꯤ꯫ ꯃꯤꯈꯜ ꯑꯁꯤꯒ ꯃꯥꯡꯑꯣꯏꯅꯅ ꯄꯥꯔꯇꯤ ꯑꯁꯤ ꯃꯄꯥꯡꯒꯜ ꯀꯟꯈꯠꯅꯕ ꯑꯅꯧꯕ ꯄ꯭ꯔꯁꯤꯗꯦꯟꯠ ꯑꯃ ꯍꯥꯞꯄꯒꯤ ꯇꯉꯥꯏꯐꯗꯕ ꯂꯩꯔꯤ꯫ ꯃꯁꯤꯒ ꯂꯣꯏꯅꯅ ꯃꯅꯤꯄꯨꯔꯗ ꯃꯤꯌꯥꯝꯒꯤ ꯂꯩꯉꯥꯛ ꯑꯃ ꯑꯊꯨꯕ ꯃꯇꯝꯗ ꯁꯦꯝꯅꯅꯕ ꯊꯧꯔꯥꯡ ꯇꯧꯔꯤꯕ ꯑꯁꯤꯗ ꯆꯤꯐ ꯃꯤꯅꯤꯁꯇꯔ ꯑꯣꯏꯒꯗꯧꯔꯤꯕ ꯃꯤꯁꯛꯇꯨ ꯀꯅꯥꯅꯣ, ꯄꯥꯔꯇꯤꯒꯤ ꯄ꯭ꯔꯁꯤꯗꯦꯟꯠꯅ ꯀꯅꯥ ꯑꯣꯏꯍꯟꯒꯅꯤ ꯑꯃꯁꯨꯡ ꯂꯥꯛꯂꯤꯕ ꯖꯨꯟ ꯊꯥꯗ ꯃꯇꯝ ꯂꯣꯏꯔꯒꯗꯕ ꯔꯥꯖ꯭ꯌ ꯁꯚꯥꯒꯤ MP ꯑꯁꯤ ꯀꯅꯥꯅ ꯑꯣꯏꯍꯟꯒꯗꯕꯅꯣ ꯍꯥꯏꯕꯗꯨ ꯌꯥꯝꯅ ꯀꯟꯅ ꯅꯩꯅꯕ ꯍꯧꯅꯔꯛꯂꯦ꯫ ꯄꯥꯎ ꯑꯁꯤꯅ ꯃꯈꯥ ꯇꯥꯅ ꯍꯥꯏ, ꯍꯧꯖꯤꯛ BJPꯗ ꯑꯣꯞꯁꯟ ꯈꯔ ꯌꯦꯡꯅꯔꯤ꯫ ꯆꯤꯐ ꯃꯤꯅꯤꯁꯇꯔꯒꯤ ꯐꯝ ꯅꯣꯡꯊꯣꯝꯕꯝ ꯕꯤꯔꯦꯟꯗ ꯀꯔꯤꯒꯨꯝꯕ ꯄꯤꯗꯕ ꯇꯥꯔꯒꯗꯤ ꯃꯍꯥꯛ ꯀꯔꯝꯕ ꯄꯣꯖꯤꯁꯟꯗ ꯊꯝꯒꯗꯧꯔꯤꯕꯅꯣ ꯍꯥꯏꯕ ꯑꯃ, BJP Manipur state ꯌꯨꯅꯤꯠꯀꯤ ꯑꯅꯧꯕ ꯄ꯭ꯔꯁꯤꯗꯦꯟꯠ ꯀꯅꯥꯕꯨ ꯑꯣꯏꯍꯟꯒꯗꯒꯦ ꯍꯥꯏꯕ ꯑꯃ, ꯑꯃꯁꯨꯡ ꯔꯥꯖ꯭ꯌ ꯁꯚꯥꯒꯤ MP ꯑꯣꯏꯔꯤꯕ ꯃꯇꯝ ꯂꯣꯏꯔꯒꯗꯕ ꯅꯤꯡꯊꯧ ꯂꯩꯁꯦꯝꯕ ꯁꯅꯥꯖꯥꯎꯕꯅ ꯀꯔꯤ ꯐꯝ ꯄꯥꯏꯍꯜꯂꯒ ꯊꯝꯒꯗꯒꯦ ꯍꯥꯏꯕꯁꯤꯅꯤ꯫ ꯄꯥꯔꯇꯤꯒꯤ ꯄ꯭ꯔꯁꯤꯗꯦꯟꯠ ꯑꯣꯏꯔꯝꯕ A ꯁꯔꯗꯥꯅ ꯐꯝ ꯊꯥꯗꯣꯛꯂꯕ ꯇꯨꯡꯗ ꯔꯥꯖ꯭ꯌ ꯁꯚꯥꯒꯤ MP ꯑꯣꯏꯅ ꯆꯠꯄ ꯄꯥꯝꯂꯤ꯫ ꯅꯤꯡꯊꯧ ꯂꯩꯁꯦꯝꯕ ꯁꯅꯥꯖꯥꯎꯕꯅ MP ꯑꯣꯏꯗ꯭ꯔꯕ ꯃꯇꯝꯗ ꯄꯥꯔꯇꯤꯒꯤ ꯄ꯭ꯔꯁꯤꯗꯦꯟꯠ ꯑꯣꯏꯔꯛꯄ ꯌꯥꯏ ꯍꯥꯏꯅ ꯁꯦꯛꯁꯟ ꯈꯔꯗ ꯄꯟꯅꯔꯛꯂꯤ꯫ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯨꯛ ꯍꯟꯅ ꯆꯤꯐ ꯃꯤꯅꯤꯁꯇꯔ ꯑꯣꯏꯍꯟꯕꯗ MLA ꯃꯔꯛꯇꯁꯨ ꯌꯥꯅꯗꯕ ꯌꯥꯎꯏ, ꯑꯗꯨꯒ ꯄꯥꯔꯇꯤꯒꯤ ꯂꯨꯆꯤꯡꯕꯁꯤꯡꯒꯤ ꯃꯔꯛꯇꯁꯨ ꯌꯥꯅꯗꯕ ꯌꯥꯎꯏ꯫ ꯃꯔꯝ ꯑꯗꯨꯅ ꯃꯍꯥꯛ BJP state ꯌꯨꯅꯤꯠꯀꯤ ꯄ꯭ꯔꯁꯤꯗꯦꯟꯠꯀꯤ ꯐꯝ ꯄꯤꯁꯤꯜꯂꯒ ꯃꯍꯥꯛꯀꯤ ꯃꯈꯥꯗ ꯑꯦꯁꯦꯝꯕ꯭ꯂꯤ ꯏꯂꯦꯛꯁꯟ ꯄꯥꯡꯊꯣꯛꯂꯒꯅꯤ꯫ BJPꯅ ꯆꯥꯎꯅ ꯃꯥꯏ ꯄꯥꯛꯀꯅꯤ ꯍꯥꯏꯅ ꯃꯠ ꯄꯤꯅꯕꯁꯨ ꯌꯥꯎꯏ꯫ ꯃꯔꯨꯑꯣꯏꯕ ꯂꯨꯆꯤꯡꯕꯁꯤꯡ ꯑꯁꯤ ꯂꯩꯊꯣꯛ ꯂꯩꯁꯤꯟ ꯇꯧꯕꯗ ꯃꯔꯨꯑꯣꯏꯕ ꯃꯤꯁꯛ ꯑꯃꯗꯤ ꯐꯝ ꯀꯔꯤꯃꯠꯇ ꯄꯥꯏꯗꯕꯒꯤ ꯐꯤꯕꯝꯗ ꯂꯥꯛꯀꯗꯧꯔꯤ꯫ ꯃꯁꯤꯃꯛꯅ ꯕꯤꯖꯦꯄꯤꯒꯤ ꯁꯦꯅꯤꯌꯔ ꯂꯤꯗꯔꯁꯤꯡꯗ ꯀꯣꯛ ꯆꯤꯛꯄ ꯇꯥꯟꯐꯝ ꯑꯃ ꯑꯣꯏꯔꯛꯄ ꯌꯥꯏ꯫ ꯑꯁꯤꯒꯨꯝꯕ ꯐꯤꯕꯝ ꯑꯃ ꯃꯥꯌꯣꯛꯅꯗ꯭ꯔꯤꯉꯩꯗꯗꯤ ꯑꯇꯣꯞꯄ ꯁ꯭ꯇꯦꯠꯇ ꯔꯥꯖ꯭ꯌ ꯁꯚꯥꯒꯤ ꯑꯦꯝ.ꯄꯤ ꯑꯣꯏꯅ ꯍꯥꯞꯂꯛꯄ ꯍꯥꯏꯅ ꯄꯥꯅꯔꯤ꯫ ꯃꯩꯇꯩ, ꯅꯥꯒꯥ, ꯀꯨꯀꯤꯒꯤ ꯂꯝꯅꯤ ꯍꯥꯏꯕ ꯋꯥꯈꯜꯂꯣꯟꯗ ꯆꯠꯂꯕꯗꯤ ꯃꯅꯤꯄꯨꯔ ꯏꯪ ꯆꯤꯛꯄ ꯉꯝꯂꯣꯏ, ꯁꯤꯕ ꯁꯦꯅꯥ꯫ ꯃꯅꯤꯄꯨꯔ ꯀꯟꯕꯒꯤ ꯊꯧꯗꯣꯛ ꯑꯁꯤ ꯃꯩꯇꯩ ꯈꯛꯇꯒꯤ ꯅꯠꯇꯦ, ꯅꯥꯒꯥꯒꯤ ꯂꯝ, ꯃꯩꯇꯩꯒꯤ ꯂꯝ, ꯀꯨꯀꯤꯒꯤ ꯂꯝ ꯍꯥꯏꯕ ꯋꯥꯈꯜꯂꯣꯟꯗ ꯆꯠꯂꯒꯗꯤ ꯃꯅꯤꯄꯨꯔ ꯏꯪꯅ ꯆꯤꯛꯅ ꯄꯥꯟꯕ ꯉꯝꯂꯣꯏ ꯍꯥꯏꯅ ꯁꯤꯕ ꯁꯦꯅꯥ ꯃꯅꯤꯄꯨꯔꯒꯤ ꯄ꯭ꯔꯁꯤꯗꯦꯟꯠ ꯃꯣꯏꯔꯥꯡꯊꯦꯝ ꯇꯣꯝꯕꯤꯅ ꯐꯣꯡꯗꯣꯛꯈ꯭ꯔꯦ꯫ ꯋꯥꯐꯝ ꯑꯁꯤ ꯉꯔꯥꯡ ꯁꯤꯕ ꯁꯦꯅꯥꯒꯤ ꯐꯥꯎꯟꯗꯔ ꯕꯥꯂꯥ ꯁꯥꯍꯦꯕ ꯊꯥꯀ꯭ꯔꯦꯒꯤ ꯆꯍꯤ 100 ꯁꯨꯕ ꯃꯄꯣꯛ ꯀꯨꯝꯑꯣꯟꯒ ꯃꯔꯤ ꯂꯩꯅꯅ ꯕꯥꯕꯨꯄꯥꯔꯥꯗ ꯂꯩꯕ ꯁꯤꯕ ꯁꯦꯅꯥꯒꯤ ꯑꯣꯐꯤꯁꯇ ꯄꯥꯡꯊꯣꯛꯄ ꯍꯩ ꯂꯩ ꯀꯠꯇꯨꯅ ꯃꯍꯥꯛꯄꯨ ꯅꯤꯡꯁꯤꯡꯕꯒꯤ ꯊꯧꯔꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯍꯧꯖꯤꯛ ꯃꯅꯤꯄꯨꯔꯗ ꯆꯂꯥꯏꯔꯤꯕ ꯄꯤ.ꯑꯥꯔ ꯑꯁꯤ ꯀꯔꯝꯕ ꯃꯈꯜꯒꯤ ꯄꯤ.ꯑꯥꯔꯅꯣ ꯍꯥꯏꯕ ꯆꯃꯝꯅꯕ ꯐꯥꯎꯏ꯫ ꯃꯤꯌꯥꯝꯒꯤ ꯃꯤꯍꯨꯠ ꯑꯣꯏꯅ ꯊꯥꯒꯠꯂꯤꯕ ꯑꯦꯝ.ꯑꯦꯜ.ꯑꯦꯁꯤꯡꯁꯨ ꯄꯨꯟꯁꯤꯟꯅꯕ ꯍꯣꯠꯅꯕꯤꯌꯨ꯫ ꯂꯩꯕꯥꯛꯀꯤ ꯍꯧꯖꯤꯛ ꯑꯣꯏꯔꯤꯕ ꯐꯤꯕꯝ ꯑꯁꯤꯗ ꯆꯧꯀ꯭ꯔꯤ ꯃꯨꯟꯅꯕꯒꯤ ꯊꯕꯛ ꯃꯈꯥ ꯇꯧꯕꯤꯔꯛꯂꯒꯅꯨ꯫ ꯑꯩꯈꯣꯏ ꯃꯁꯦꯜ ꯑꯃꯅ ꯑꯃꯕꯨ ꯆꯤꯡꯊꯅꯕꯒꯤ ꯊꯕꯛ ꯇꯧꯅꯔꯣꯏꯁꯤ꯫ ꯑꯦꯝ.ꯑꯦꯜ.ꯑꯦꯁꯤꯡꯅ ꯄꯨꯛꯆꯦꯜ ꯈꯣꯟꯖꯦꯜ ꯃꯥꯟꯅꯔꯕꯗꯤ ꯅꯍꯥꯟꯅ ꯄꯣꯄꯨꯂꯔ ꯒꯚꯔꯟꯃꯦꯟꯠ ꯁꯦꯝꯂꯒꯅꯤ꯫ ꯑꯦꯝ.ꯑꯦꯜ.ꯑꯦꯁꯤꯡꯅ ꯄꯨꯛꯆꯦꯜ ꯇꯤꯟꯅꯗꯕꯗꯒꯤ ꯃꯤꯌꯥꯝꯅ ꯑꯋꯥꯕ ꯃꯥꯌꯣꯛꯅꯔꯤꯕꯅꯤ꯫ ꯑꯃꯒ ꯑꯃꯒ ꯂꯤꯡꯖꯦꯜ ꯃꯥꯟꯅꯗ꯭ꯔꯕꯗꯤ ꯃꯤꯇꯣꯞꯅꯁꯨ ꯃꯗꯨꯒꯤ ꯈꯨꯗꯣꯡꯆꯥꯕ ꯂꯧꯗꯨꯅ ꯂꯩꯔꯦ꯫ ꯏꯔꯥꯡ ꯑꯁꯤꯅ ꯃꯔꯝ ꯑꯣꯏꯔꯒ ꯃꯤꯑꯣꯏ ꯀꯌꯥ ꯑꯃ ꯉꯁꯤꯁꯨ ꯔꯤꯂꯤꯐ ꯀꯦꯝꯞꯁꯤꯡꯗ ꯑꯋꯥꯕ ꯈꯥꯡꯂꯒ ꯂꯩꯔꯤ꯫ ꯑꯥꯏ.ꯗꯤ.ꯄꯤ ꯀꯌꯥ ꯊꯧꯔꯤ ꯌꯥꯟꯗꯨꯅ ꯁꯤꯈ꯭ꯔꯦ, ꯀꯌꯥ ꯑꯃꯅ ꯉꯁꯤ ꯐꯥꯎꯕ ꯊꯤꯕ ꯈꯪꯗꯅ ꯂꯩꯔꯤ ꯍꯥꯏꯅ ꯃꯍꯥꯛꯅ ꯃꯈꯥ ꯇꯥꯈꯤ꯫ ꯀꯨꯀꯤ ꯑꯅꯤ ꯆꯤꯔꯨ ꯑꯃ ꯀꯤꯗꯅꯦꯞ ꯇꯧꯈ꯭ꯔꯦ꯫ ꯊꯥ ꯑꯁꯤꯒꯤ 21ꯒꯤ ꯅꯨꯃꯤꯗꯥꯡꯗ ꯆꯨꯔꯥꯆꯥꯟꯄꯨꯔ ꯄꯨꯂꯤꯁ ꯁ꯭ꯇꯦꯁꯟꯅ ꯀꯣꯜꯂꯤꯕ ꯇꯤꯅ ꯖꯥꯡꯈꯨꯜꯗ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯗꯒꯤ ꯃꯌꯥꯡꯂꯝꯕꯝ ꯔꯤꯁꯤꯀꯥꯟꯇꯕꯨ ꯅꯣꯡꯃꯩꯅ ꯀꯥꯞꯇꯨꯅ ꯍꯥꯠꯈꯤꯕꯒꯤ ꯊꯧꯗꯣꯛ ꯊꯣꯛꯈ꯭ꯔꯕ ꯃꯇꯨꯡ, ꯉꯔꯥꯡ ꯅꯨꯃꯤꯗꯥꯡ ꯋꯥꯏꯔꯝ ꯄꯨꯡ 5ꯒ ꯃꯤꯅꯤꯠ 30 ꯔꯣꯝ ꯇꯥꯔꯛꯄꯗ ꯀꯥꯡꯄꯣꯛꯄꯤ ꯗꯤꯁꯇ꯭ꯔꯤꯛꯀꯤ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯅ ꯀꯣꯜꯂꯤꯕ ꯇꯦꯔꯥ ꯎꯔꯛꯀꯤ ꯃꯅꯤꯡ ꯆꯤꯡꯗ ꯂꯩꯕ ꯅꯨꯡꯈꯥꯡ ꯑꯃꯗꯤ ꯈꯣꯔꯣꯛ ꯈꯨꯜ ꯑꯅꯤꯒꯤ ꯃꯔꯛꯇ ꯕꯣꯂꯦꯔꯣ ꯖꯤꯞ ꯑꯃꯗ ꯂꯥꯛꯄ ꯃꯤꯑꯣꯏ ꯑꯍꯨꯝ ꯈꯨꯠꯁꯨ ꯈꯨꯠꯂꯥꯏ ꯃꯇꯤꯛ ꯆꯥꯅ ꯄꯥꯏꯕ ꯁꯛꯈꯪꯗꯕꯁꯤꯡꯅ ꯐꯥꯔꯒ ꯄꯨꯈ꯭ꯔꯦ꯫ ꯃꯤꯑꯣꯏ ꯑꯍꯨꯝ ꯑꯗꯨꯒꯤ ꯃꯅꯨꯡꯗ ꯑꯅꯤꯅ ꯀꯨꯀꯤꯅꯤ, ꯑꯗꯨꯒ ꯑꯃꯅ ꯆꯤꯔꯨꯅꯤ ꯍꯥꯏꯔꯤ꯫ ꯊꯧꯗꯣꯛ ꯑꯁꯤꯒꯤ ꯄꯥꯎ ꯇꯥꯕꯗꯒꯤ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟ, ꯅ꯭ꯌꯨ ꯀꯩꯊꯦꯜꯃꯥꯟꯕꯤ ꯄꯨꯂꯤꯁ ꯁꯦꯟꯇ꯭ꯔꯦꯜ ꯐꯣꯔꯁꯁꯤꯡꯒ ꯂꯣꯏꯅꯅ ꯃꯤꯑꯣꯏ ꯑꯍꯨꯝ ꯑꯁꯤꯒꯤ ꯈꯣꯡꯒꯨꯜ ꯂꯤꯈ꯭ꯔꯦ꯫ ꯑꯗꯨꯕꯨ ꯉꯔꯥꯡ ꯅꯨꯃꯤꯗꯥꯡ ꯑꯊꯦꯡꯕ ꯐꯥꯎꯕꯗ ꯃꯈꯣꯏ ꯑꯍꯨꯝꯒꯤ ꯂꯪꯂꯥ ꯂꯪꯖꯤꯟ ꯑꯃꯠꯇ ꯐꯪꯕ ꯉꯝꯈꯤꯗꯦ꯫ ꯊꯧꯗꯣꯛ ꯑꯁꯤꯒꯤ ꯃꯇꯥꯡꯗ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯗ ꯍꯪꯕꯗꯗꯤ ꯊꯧꯗꯣꯛ ꯑꯁꯤ ꯊꯣꯛꯈꯤ ꯍꯥꯏꯕꯗꯤ ꯆꯨꯝꯂꯦ ꯍꯥꯏꯕꯒꯤ ꯃꯤꯑꯣꯏ ꯑꯍꯨꯝ ꯑꯗꯨ ꯍꯧꯖꯤꯛ ꯐꯥꯎꯕ ꯐꯪꯕ ꯉꯝꯗ꯭ꯔꯤ ꯍꯥꯏꯅ ꯐꯣꯡꯗꯣꯔꯛꯈꯤ꯫ ꯑꯗꯨꯕꯨ ꯑꯗꯨꯝ ꯑꯣꯏꯅꯃꯛ ꯄꯨꯂꯤꯁ ꯁ꯭ꯇꯦꯁꯟ ꯑꯁꯤꯅ ꯊꯧꯗꯣꯛ ꯑꯁꯤꯒꯤ ꯃꯇꯥꯡꯗ ꯁꯨ ꯃꯣꯇꯨ ꯀꯦꯁ ꯑꯃ ꯔꯦꯖꯤꯁꯇꯔ ꯇꯧꯗꯨꯅ ꯂꯧꯈꯠꯂꯦ ꯍꯥꯏꯔꯤ꯫ ꯄꯥꯎ ꯑꯁꯤꯒꯤ ꯂꯤꯈꯨꯜ ꯑꯃꯒꯤ ꯃꯇꯨꯡ ꯏꯟꯅ ꯃꯤꯑꯣꯏ ꯑꯍꯨꯝ ꯑꯁꯤ ꯀꯤꯗꯅꯦꯞ ꯇꯧꯗꯨꯅ ꯄꯨꯈ꯭ꯔꯤꯕ ꯈꯨꯠꯂꯥꯏ ꯄꯥꯏꯕꯁꯤꯡ ꯑꯗꯨ NSCN-IMꯒꯤ ꯀꯦꯗꯔꯁꯤꯡ ꯑꯣꯏꯒꯅꯤ ꯍꯥꯏꯔꯤ꯫ ꯑꯗꯨꯝ ꯑꯣꯏꯅꯃꯛ ꯑꯣꯐꯤꯁꯤꯌꯦꯜ ꯑꯣꯏꯕ ꯀꯟꯐꯔꯃꯦꯁꯟ ꯇꯧꯕꯗꯤ ꯉꯝꯗ꯭ꯔꯤ꯫ ꯖꯅꯋꯥꯔꯤ 26ꯀꯤ ꯃꯃꯥꯡꯗ ꯃꯤꯌꯥꯝꯒꯤ ꯂꯩꯉꯥꯛ ꯂꯩꯒꯅꯤ ꯍꯥꯏꯕꯗꯨꯃꯗꯤ ꯂꯥꯟꯒꯗꯧꯔꯤ꯫ ꯐꯦꯕ꯭ꯔꯨꯋꯥꯔꯤꯒꯤ ꯑꯍꯥꯟꯕ ꯆꯌꯣꯜꯗ ꯂꯩꯉꯥꯛ ꯂꯥꯛꯀꯅꯤ ꯍꯥꯏꯅ ꯄꯥꯅꯔꯤ꯫ ꯂꯨꯆꯤꯡꯕꯗꯤ ꯈꯪꯗ꯭ꯔꯤ꯫ ꯃꯆꯤꯟ ꯃꯌꯥ ꯈꯔ ꯌꯥꯡꯕ BJPꯒꯤ MLA ꯈꯔꯅ ꯂꯩꯕꯥꯛ ꯑꯁꯤꯒꯤ ꯔꯤꯄꯕ꯭ꯂꯤꯛ ꯗꯦ ꯅꯨꯃꯤꯠꯀꯤ ꯃꯥꯡꯑꯣꯏꯅꯅ ꯑꯅꯧꯕ ꯂꯩꯉꯥꯛ ꯑꯃ ꯂꯥꯛꯀꯅꯤ ꯍꯥꯏꯅ ꯁꯣꯁꯤꯌꯦꯜ ꯃꯦꯗꯤꯌꯥꯁꯤꯡꯗ ꯐꯣꯡꯗꯣꯛꯈꯤꯕ ꯑꯗꯨ ꯑꯔꯥꯟꯕ ꯑꯣꯏꯒꯗꯧꯔꯤ꯫ ꯑꯗꯨꯃꯛꯄꯨ ꯐꯦꯕ꯭ꯔꯨꯋꯥꯔꯤꯒꯤ ꯑꯍꯥꯟꯕ ꯆꯌꯣꯜ ꯐꯥꯎꯕꯗꯗꯤ ꯑꯅꯧꯕ ꯂꯩꯉꯥꯛ ꯑꯃ ꯁꯣꯏꯗꯅ ꯂꯩꯔꯒꯅꯤ ꯍꯥꯏꯅ MLAꯁꯤꯡꯅ ꯄꯥꯅꯔꯤ꯫ ꯃꯅꯤꯄꯨꯔꯗ ꯄꯣꯄꯨꯂꯔ ꯒꯚꯔꯟꯃꯦꯟꯠ ꯑꯃ ꯀꯔꯝꯕ ꯃꯇꯝꯗ ꯁꯦꯝꯍꯟꯒꯗꯒꯦ ꯍꯥꯏꯕꯒꯤ ꯃꯇꯥꯡꯗ MLA ꯑꯃꯠꯇꯅ ꯍꯥꯏꯕ ꯉꯝꯗꯦ, ꯈꯪꯕꯁꯨ ꯉꯝꯗꯦ꯫ ꯃꯈꯣꯏꯁꯨ ꯄꯥꯎꯃꯤꯒꯨꯝꯅ ꯋꯥꯈꯜꯅ ꯁꯥꯒꯠꯂꯒ ꯄꯪꯍꯥꯏ ꯍꯥꯏꯕ ꯑꯣꯏꯅ ꯇꯧꯔꯤ꯫ ꯄꯣꯐꯝꯅ ꯑꯃꯁꯨꯡ ꯇꯉꯥꯏꯐꯗꯕ ꯈꯔꯗꯒꯤ ꯄꯣꯄꯨꯂꯔ ꯒꯚꯔꯟꯃꯦꯟꯠ ꯑꯃꯗꯤ ꯊꯦꯡꯂꯕꯗ ꯐꯦꯕ꯭ꯔꯨꯋꯥꯔꯤ 10 ꯐꯥꯎꯕꯒꯤ ꯃꯃꯥꯡꯗ ꯂꯩꯇꯕꯗꯤ ꯌꯥꯔꯣꯏꯗꯧꯔꯤ꯫ ꯃꯁꯤꯅ ꯀꯗꯥꯏ ꯐꯥꯎꯕ ꯆꯨꯝꯒꯗꯒꯦ ꯍꯥꯏꯕꯗꯨ ꯈꯪꯕ ꯉꯝꯗ꯭ꯔꯕꯁꯨ, ꯊꯥ ꯑꯁꯤꯒꯤ 28ꯗꯒꯤ ꯍꯧꯒꯗꯧꯔꯤꯕ ꯄꯥꯔꯂꯤꯌꯥꯃꯦꯟꯠꯀꯤ ꯕꯖꯦꯠ ꯁꯦꯁꯟꯗ ꯃꯅꯤꯄꯨꯔꯒꯤ ꯕꯖꯦꯠ ꯄꯨꯊꯣꯛꯀꯗ꯭ꯔꯥ ꯅꯠꯇ꯭ꯔꯒꯅ ꯄꯣꯄꯨꯂꯔ ꯒꯚꯔꯟꯃꯦꯟꯠ ꯑꯃꯗ ꯁꯤꯟꯅꯔꯝꯒꯗ꯭ꯔꯥ ꯍꯥꯏꯕꯗꯨꯁꯨ ꯂꯩꯉꯥꯛ ꯂꯩꯍꯟꯕꯒꯤ ꯆꯞ ꯆꯥꯕ ꯃꯑꯣꯡ ꯑꯃꯗꯤ ꯈꯪꯕ ꯉꯝꯒꯅꯤ ꯍꯥꯏꯅ ꯄꯥꯅꯔꯤ꯫ ꯑꯅꯧꯕ ꯂꯩꯉꯥꯛ ꯑꯃ ꯁꯦꯝꯂꯛꯄꯗ ꯀꯅꯥꯅ ꯂꯨꯆꯤꯡꯒꯗꯒꯦ ꯍꯥꯏꯕ ꯍꯧꯖꯤꯛꯁꯨ ꯀꯅꯥꯃꯠꯇꯅ ꯈꯪꯕ ꯉꯝꯗ꯭ꯔꯤ꯫ ꯑꯗꯨꯃꯛꯄꯨ ꯂꯨꯆꯤꯡꯕ ꯑꯣꯏꯒꯅꯤ ꯍꯥꯏꯅ ꯊꯥꯖꯕ MLAꯁꯤꯡꯗꯤ ꯑꯗꯨꯝ ꯂꯩ꯫ ꯃꯈꯣꯏ ꯑꯗꯨꯗꯤ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th Satyabrat, Thongju ACꯒꯤ MLA Thongam Biswajit, ꯁꯤꯡꯖꯃꯩ ACꯒꯤ MLA ꯌꯨꯝꯅꯥꯝ ꯈꯦꯝꯆꯥꯟ ꯑꯃꯁꯨꯡ ꯅꯝꯕꯣꯜ ACꯒꯤ MLA ꯊꯧꯅꯥꯎꯖꯝ ꯕꯁꯟꯇꯀꯨꯃꯥꯔꯅꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ BJPꯒꯤ MLA 37 ꯂꯩꯔꯤ꯫ ꯍꯥꯏꯔꯤꯕ MLA 37 ꯑꯁꯤ ꯁ꯭ꯇꯦꯠ ꯑꯁꯤꯒꯤ ꯆꯤꯐ ꯃꯤꯅꯤꯁꯇꯔ ꯑꯣꯏꯅꯕꯒꯤ ꯀ꯭ꯋꯥꯂꯤꯐꯥꯏ ꯑꯣꯏꯔꯕ ꯉꯥꯛꯇꯅꯤ꯫ ꯆꯤꯐ ꯃꯤꯅꯤꯁꯇꯔ ꯑꯣꯏꯔꯕ ꯌꯥꯏ ꯍꯥꯏꯅ ꯃꯈꯣꯏ ꯃꯁꯥ ꯃꯁꯥꯅ ꯄꯥꯖꯔꯤꯕ ꯃꯈꯣꯏ ꯈꯔꯁꯤ ꯅꯠꯇꯕ ꯏꯆꯝ ꯆꯝꯅ MLA ꯑꯣꯏꯅ ꯂꯩꯔꯤꯕ ꯑꯃꯗꯒꯤ ꯍꯦꯛꯇ ꯆꯤꯐ ꯃꯤꯅꯤꯁꯇꯔ ꯍꯥꯞꯂꯛꯄꯁꯨ ꯌꯥꯏ꯫ ꯃꯁꯤꯃꯛ ꯍꯟꯗꯛꯇ ꯗꯦꯜꯂꯤ ꯂꯦꯖꯤꯁꯂꯦꯇꯤꯚ ꯑꯦꯁꯦꯝꯕ꯭ꯂꯤꯗ ꯆꯤꯐ ꯃꯤꯅꯤꯁꯇꯔ ꯑꯣꯏꯍꯟꯅꯅꯕ ꯃꯌꯥꯝ ꯑꯃ ꯇꯥꯟꯅꯔꯨꯔꯒ ꯀꯥꯏꯔꯊꯪꯗ ꯏꯆꯝ ꯆꯝꯕ MLA ꯅꯨꯄꯤ ꯑꯃ ꯆꯤꯐ ꯃꯤꯅꯤꯁꯇꯔ ꯑꯣꯏꯅ ꯈꯜꯂꯛꯈꯤ꯫ ꯃꯗꯨꯗ MLA ꯑꯃꯠꯇꯅ ꯌꯥꯅꯤꯡꯗꯦ ꯍꯥꯏꯕ ꯉꯝꯈꯤꯗꯦ꯫ ꯃꯁꯤꯃꯛ BJPꯅ ꯁ꯭ꯇꯦꯠ ꯑꯃꯒꯤ ꯆꯤꯐ ꯃꯤꯅꯤꯁꯇꯔ ꯈꯟꯕꯒꯤ ꯀꯜꯆꯔꯅꯤ꯫ ꯍꯥꯏꯔꯤꯕ ꯀꯜꯆꯔ ꯑꯁꯤ ꯃꯅꯤꯄꯨꯔꯗꯁꯨ ꯑꯗꯨꯝ ꯇꯧꯔꯛꯄ ꯌꯥꯏ꯫ ꯃꯈꯣꯏꯅ ꯈꯜꯂꯛꯄ ꯂꯨꯆꯤꯡꯕ ꯑꯗꯨ ꯌꯥꯅꯤꯡꯗꯦ ꯍꯥꯏꯕ MLA ꯑꯃꯠꯇꯅ ꯌꯦꯠꯄ ꯌꯥꯔꯣꯏ꯫ ꯃꯁꯤꯁꯨ BJPꯒꯤ ꯆꯠꯅꯕꯤꯅꯤ꯫ ꯃꯁꯤꯅ ꯇꯥꯛꯂꯤꯕꯗꯤ ꯂꯨꯆꯤꯡꯕ ꯑꯣꯏꯒꯗꯧꯔꯤꯕ ꯃꯤꯁꯛ ꯑꯗꯨ ꯁꯦꯟꯇꯔꯒꯤ ꯂꯨꯆꯤꯡꯕꯁꯤꯡꯅ ꯑꯄꯥꯝꯕ ꯑꯃ ꯍꯦꯛꯇ ꯑꯣꯏꯍꯜꯂꯛꯀꯅꯤ꯫ ꯃꯗꯨ ꯍꯧꯖꯤꯛ ꯀꯅꯥ ꯑꯣꯏꯍꯟꯒꯗꯒꯦ ꯍꯥꯏꯕ ꯍꯧꯖꯤꯛ ꯌꯥꯝꯅ ꯀꯟꯅ ꯌꯦꯡꯁꯤꯜꯂꯝꯒꯅꯤ꯫ ꯃꯔꯛ ꯑꯁꯤꯗ ꯀꯨꯀꯤ-ꯖꯣ ꯀꯝꯃ꯭ꯌꯨꯅꯤꯇꯤꯗꯒꯤ ꯂꯥꯛꯄ MLA ꯇꯔꯦꯠꯀꯤ ꯃꯅꯨꯡꯗ ꯑꯍꯨꯝ ꯅꯠꯇ꯭ꯔꯒꯅ ꯑꯅꯤ ꯀꯦꯕꯤꯅꯦꯠ ꯃꯤꯅꯤꯁꯇꯔ ꯄꯤꯔꯕ ꯌꯥꯏ ꯍꯥꯏꯅ ꯄꯥꯅꯔꯤ꯫ ꯆꯍꯤ ꯑꯃꯔꯣꯝ PR ꯊꯝꯂꯕ ꯐꯥꯎꯕꯗ ꯀꯨꯀꯤ MLAꯁꯤꯡ ꯃꯤꯅꯤꯁꯇꯔ ꯍꯥꯞꯇꯕ ꯍꯥꯏꯕꯁꯤ ꯐꯖꯗꯕ ꯃꯥꯏꯑꯣꯟ ꯑꯃ ꯂꯩꯕꯅ ꯁꯦꯟꯇꯔꯒꯤ ꯂꯨꯆꯤꯡꯕꯁꯤꯡꯅ ꯊꯧꯁꯤꯜ ꯑꯃ ꯁꯦꯝꯂꯛꯈꯤꯕꯅꯤ ꯂꯧꯅꯔꯤ꯫ ꯔꯤꯁꯤꯀꯥꯟꯇꯒꯤ ꯑꯁꯤꯕ ꯍꯛꯆꯥꯡ ꯂꯧꯗ꯭ꯔꯤꯉꯩꯗ ꯀꯩꯊꯦꯜꯃꯥꯟꯕꯤꯗ ꯀꯨꯀꯤ ꯃꯆꯥ ꯑꯅꯤꯅ ꯃꯩꯇꯩ ꯑꯃꯁꯨ ꯐꯥꯔꯒ ꯄꯨꯅꯕ ꯊꯧꯔꯥꯡ ꯇꯧꯔꯝꯂꯦ꯫ ꯂꯩꯈꯤꯗ꯭ꯔꯕ ꯔꯤꯁꯤꯀꯥꯟꯇꯒꯤ ꯏꯃꯨꯡꯗ ꯂꯨꯄꯥ ꯂꯥꯈ 10 ꯄꯤꯅꯕ ꯂꯩꯉꯥꯛꯅ ꯆꯦꯔꯣꯜ ꯊꯣꯛꯈ꯭ꯔꯦ꯫ ꯅꯨꯄꯤ ꯃꯌꯨꯝꯗꯒꯤ ꯐꯥꯔꯒ ꯄꯨꯈ꯭ꯔꯕ ꯇꯨꯡꯗ ꯃꯤꯍꯥꯠ ꯊꯤꯅ ꯍꯥꯠꯇꯣꯛꯄꯤꯈ꯭ꯔꯕ ꯃꯌꯥꯡꯂꯝꯕꯝ ꯔꯤꯁꯤꯀꯥꯟꯇ ꯆꯍꯤ 29ꯒꯤ ꯑꯁꯤꯕ ꯍꯛꯆꯥꯡ ꯏꯃꯨꯡ ꯃꯅꯨꯡꯅ ꯂꯧꯁꯤꯜꯂꯨ ꯍꯥꯏꯕ ꯌꯥꯗꯅ ꯂꯩꯔꯤꯉꯩꯒꯤ ꯆꯩꯔꯛ ꯑꯁꯤꯗ ꯊꯥ ꯑꯁꯤꯒꯤ 22 ꯅꯣꯡꯆꯨꯞ ꯀꯩꯊꯦꯜꯃꯥꯟꯕꯤꯗ ꯀꯨꯀꯤ ꯃꯆꯥ ꯑꯅꯤꯅ ꯄꯣꯁ ꯑꯣꯐꯤꯁꯇ ꯊꯕꯛ ꯇꯧꯕ ꯃꯩꯇꯩ ꯑꯃ ꯐꯥꯔꯒ ꯄꯨꯅꯕ ꯍꯣꯠꯅꯔꯝꯂꯦ꯫ ꯃꯐꯝꯗꯨꯗꯒꯤ ꯐꯪꯕ ꯄꯥꯎꯅ ꯍꯥꯏ, ꯅꯨꯃꯤꯗꯥꯡꯋꯥꯏꯔꯝ ꯄꯨꯡ 5ꯔꯣꯝ ꯇꯥꯕꯗ ꯃꯁꯛ ꯈꯪꯗꯕ ꯒꯥꯔꯤ ꯃꯆꯥ ꯇꯣꯡꯗꯨꯅ ꯂꯥꯛꯄ ꯀꯨꯀꯤ ꯑꯅꯤꯅ ꯂꯥꯏꯁ꯭ꯔꯝ ꯏꯕꯣꯍꯜ ꯀꯧꯕ ꯂꯩꯀꯥꯏ ꯑꯗꯨꯗ ꯂꯩꯕ ꯃꯤꯑꯣꯏ ꯑꯃ ꯁꯥꯊꯤꯅ ꯀꯤꯍꯟꯕꯒ ꯂꯣꯏꯅꯅ ꯆꯤꯡꯊꯛꯇ ꯋꯥꯔꯤ ꯁꯥꯔꯨꯁꯤ ꯍꯥꯏꯅ ꯈꯨꯗꯥꯡ ꯄꯥꯏꯔꯒ ꯆꯤꯡꯅꯅꯕ ꯊꯧꯔꯥꯡ ꯇꯧꯔꯛꯈꯤ꯫ ꯑꯗꯨꯕꯨ ꯃꯍꯥꯛꯅ ꯌꯥꯈꯤꯗꯦ꯫ ꯌꯥꯝꯅ ꯀꯟꯅ ꯌꯦꯠꯅꯔꯛꯄꯗꯒꯤ ꯃꯈꯣꯏ ꯑꯅꯤ ꯃꯐꯝ ꯑꯗꯨ ꯊꯥꯗꯣꯛꯂꯒ ꯆꯠꯈꯤ꯫ ꯋꯥꯊꯣꯛ ꯑꯣꯏꯅꯔꯛꯄꯗꯒꯤ ꯃꯊꯪ ꯃꯊꯪ ꯍꯪꯅꯔꯨꯔꯕꯗ ꯀꯨꯀꯤ ꯃꯆꯥ ꯑꯅꯤ ꯅꯠꯇꯦ, ꯑꯍꯨꯝꯅꯤ꯫ ꯃꯈꯣꯏꯁꯤ CRPFꯅ ꯐꯥꯔꯕ ꯇꯨꯡꯗ ꯋꯥꯔꯛ ꯋꯥ ꯇꯦꯝꯂꯒ ꯈꯨꯜꯒꯤ ꯆꯤꯐꯇ ꯁꯤꯟꯅꯈ꯭ꯔꯦ ꯍꯥꯏꯔꯤ꯫ ꯑꯃꯔꯣꯝꯗ ꯀꯛꯆꯤꯡ ꯈꯨꯅꯧ ꯍꯤꯖꯝ ꯎꯆꯥꯟ ꯃꯈꯣꯡ ꯂꯩꯀꯥꯏꯗꯒꯤ ꯂꯩꯈꯤꯗ꯭ꯔꯕ ꯃꯌꯥꯡꯂꯝꯕꯝ ꯔꯤꯁꯤꯀꯥꯟꯇ ꯁꯤꯡ ꯑꯦꯂꯥꯏꯁ ꯀꯤꯟꯃꯤꯟꯊꯥꯡꯒꯤ ꯏꯃꯨꯡꯗ ꯂꯨꯄꯥ ꯂꯥꯈ 10 ꯑꯦꯛꯁ ꯒ꯭ꯔꯦꯁꯤꯌꯔ ꯑꯣꯏꯅ ꯄꯤꯔꯒꯅꯤ ꯍꯥꯏꯅ ꯃꯅꯤꯄꯨꯔ ꯂꯩꯉꯥꯛꯀꯤ ꯀꯃꯤꯁꯅꯔ ꯀꯝ ꯁꯦꯀ꯭ꯔꯦꯇꯔꯤ ꯍꯣꯝ N Ashok ꯀꯨꯃꯥꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯃꯔꯛꯁꯤꯗ ꯀꯨꯀꯤꯅ ꯇꯝꯊꯤꯅ ꯃꯤꯍꯥꯠ ꯊꯤꯅ ꯍꯥꯠꯄꯤꯈ꯭ꯔꯕ ꯀꯛꯆꯤꯡ ꯈꯨꯅꯧ ꯎꯆꯥꯟ ꯃꯈꯣꯡꯗꯒꯤ ꯃꯌꯥꯡꯂꯝꯕꯝ ꯔꯤꯁꯤꯀꯥꯟꯇꯒꯤ ꯊꯋꯥꯏ ꯌꯥꯎꯗ꯭ꯔꯕ ꯍꯛꯆꯥꯡ ꯊꯥ ꯑꯁꯤꯒꯤ 22ꯒꯤ ꯅꯨꯃꯤꯗꯥꯡ ꯑꯊꯦꯡꯕꯗ ꯆꯨꯔꯥꯆꯥꯟꯄꯨꯔꯗꯒꯤ ꯁꯤꯁꯤꯄꯨꯔ ꯗꯤꯁꯇ꯭ꯔꯤꯛ ꯄꯨꯂꯤꯁꯅ ꯋꯥꯏꯈꯣꯡ ꯄꯨꯂꯤꯁ ꯁ꯭ꯇꯦꯁꯟꯗ ꯁꯤꯟꯅꯔꯛꯂꯦ꯫ ꯑꯗꯨꯕꯨ ꯏꯃꯨꯡ ꯃꯅꯨꯡꯅꯗꯤ ꯑꯁꯤꯕ ꯍꯛꯆꯥꯡ ꯂꯧꯈꯤꯔꯣꯏ, JACꯅ ꯂꯦꯞꯂꯛꯄ ꯋꯥꯔꯦꯞꯅ ꯑꯔꯣꯏꯕ ꯑꯣꯏꯒꯅꯤ ꯍꯥꯏꯔꯤ꯫ ꯂꯣꯏꯅꯕꯤꯅ ꯃꯄꯨꯔꯣꯏꯕ ꯍꯥꯠꯂꯒ ꯅꯨꯃꯤꯗꯥꯡ ꯆꯨꯞꯄ ꯑꯁꯤꯕ ꯍꯛꯆꯥꯡꯒꯤ ꯅꯥꯀꯟꯗ ꯐꯣꯟ ꯌꯦꯡꯗꯨꯅ ꯂꯦꯟꯈ꯭ꯔꯦ꯫ ꯑꯟꯙ꯭ꯔ ꯄ꯭ꯔꯗꯦꯁꯀꯤ ꯍꯪꯒꯣꯏ ꯇꯨꯀꯠꯆꯔꯅꯤꯡꯉꯥꯏ ꯑꯣꯏꯔꯕ ꯀꯤꯅꯤꯡꯉꯥꯏ ꯑꯣꯏꯕ ꯊꯧꯗꯣꯛ ꯑꯃ ꯑꯣꯏꯅ ꯃꯇꯝ ꯁꯥꯡꯅ ꯂꯣꯏꯅꯕꯤꯅ ꯑꯇꯣꯞꯄ ꯅꯨꯄꯥꯒ ꯅꯠꯇꯕ ꯃꯔꯤ ꯂꯩꯅꯔꯛꯂꯕ ꯃꯇꯨꯡ, ꯅꯨꯄꯤ ꯑꯗꯨꯅ ꯃꯍꯥꯛꯀꯤ ꯃꯔꯤ ꯂꯩꯅꯔꯤꯕ ꯅꯨꯄꯥ ꯑꯗꯨꯒꯤ ꯃꯇꯦꯡꯅ ꯃꯄꯨꯔꯣꯏꯕ ꯍꯥꯠꯂꯕ ꯃꯇꯨꯡ, ꯅꯨꯃꯤꯗꯥꯡ ꯆꯨꯞꯄ ꯃꯄꯨꯔꯣꯏꯕꯒꯤ ꯑꯁꯤꯕ ꯍꯛꯆꯥꯡꯒꯤ ꯅꯥꯀꯟꯗ ꯍꯤꯞꯇꯨꯅ ꯄꯣꯔꯅꯣꯒ꯭ꯔꯥꯐꯤꯛ ꯚꯤꯗꯤꯑꯣ, ꯍꯥꯏꯕꯗꯤ ꯃꯊꯣꯡ ꯆꯥꯗꯕ ꯚꯤꯗꯤꯑꯣꯁꯤꯡ ꯌꯦꯡꯗꯨꯅ ꯂꯦꯟꯈ꯭ꯔꯦ ꯍꯥꯏꯔꯤ꯫ ꯑꯦꯖꯦꯟꯁꯤꯒꯤ ꯄꯥꯎꯅ ꯐꯣꯡꯗꯣꯔꯛꯄꯗ, ꯇꯤꯜꯍꯧ ꯂꯂꯣꯟꯕ ꯃꯤꯁꯛ ꯑꯃ ꯑꯣꯏꯔꯤꯕ ꯂꯣꯀꯝ ꯁꯤꯕꯅꯥꯒꯔꯥꯖꯨ ꯑꯁꯤ ꯉꯔꯥꯡ ꯃꯌꯨꯝꯗ ꯍꯜꯂꯛꯄꯗ ꯃꯍꯥꯛꯀꯤ ꯂꯣꯏꯅꯕꯤ ꯂꯛꯁꯃꯤ ꯃꯙꯨꯔꯤꯅ ꯃꯍꯥꯛꯀ ꯃꯔꯤ ꯂꯩꯅꯕ ꯅꯨꯄꯥ ꯑꯗꯨꯒꯤ ꯃꯇꯦꯡꯅ ꯂꯣꯀꯝꯒꯤ ꯆꯤꯟꯖꯥꯛꯇ ꯇꯨꯝꯅꯕ ꯍꯤꯗꯥꯛ ꯀꯌꯥ ꯍꯥꯞꯆꯤꯟꯗꯨꯅ ꯇꯨꯝꯍꯜꯂꯕ ꯃꯇꯨꯡꯗ, ꯅꯨꯃꯤꯗꯥꯡ ꯄꯨꯡ 11ꯒ ꯃꯤꯅꯤꯠ 30 ꯔꯣꯝ ꯇꯥꯔꯛꯄꯗ ꯅꯨꯄꯤ ꯑꯁꯤꯒ ꯃꯔꯤ ꯂꯩꯅꯔꯤꯕ ꯒꯣꯄꯤ ꯀꯧꯕ ꯅꯨꯄꯥ ꯑꯗꯨ ꯌꯨꯝ ꯑꯗꯨꯗ ꯂꯥꯛꯇꯨꯅ ꯇꯨꯝꯗꯨꯅ ꯂꯩꯔꯤꯕ ꯂꯣꯀꯝꯒꯤ ꯊꯕꯥꯛꯇ ꯐꯝꯖꯤꯟꯗꯨꯅ ꯑꯃꯁꯨꯡ ꯃꯣꯟꯅ ꯃꯃꯥꯏꯗ ꯅꯝꯁꯤꯟꯗꯨꯅ ꯅꯤꯡꯁꯥ ꯐꯨꯜꯍꯜꯂꯒ ꯍꯥꯠꯈꯤꯕꯅꯤ ꯍꯥꯏꯔꯤ꯫ ꯂꯣꯀꯝ ꯁꯤꯔꯦ ꯍꯥꯏꯕ ꯈꯪꯂꯕ ꯃꯇꯨꯡ, ꯒꯣꯄꯤꯗꯤ ꯌꯨꯝ ꯑꯗꯨ ꯊꯥꯗꯣꯛꯇꯨꯅ ꯆꯠꯈꯤ, ꯑꯗꯨꯒ ꯌꯨꯝ ꯑꯗꯨꯗ ꯂꯩꯍꯧꯔꯤꯕ ꯂꯣꯀꯝꯒꯤ ꯂꯣꯏꯅꯕꯤ ꯂꯛꯁꯃꯤ ꯃꯙꯨꯔꯤꯅ ꯃꯄꯨꯔꯣꯏꯕꯒꯤ ꯑꯁꯤꯕ ꯍꯛꯆꯥꯡ ꯑꯗꯨꯒꯤ ꯅꯥꯀꯟꯗ ꯍꯤꯞꯇꯨꯅ ꯄꯣꯔꯟ ꯚꯤꯗꯤꯑꯣ ꯌꯦꯡꯗꯨꯅ ꯂꯩꯔꯕ ꯃꯇꯨꯡ, ꯅꯣꯡꯉꯥꯜꯂꯝꯗꯥꯏ ꯄꯨꯡ 4 ꯔꯣꯝ ꯇꯥꯔꯛꯄꯗ ꯌꯨꯝꯂꯣꯟꯅꯅ ꯂꯩꯕ ꯃꯤꯑꯣꯏꯁꯤꯡ ꯀꯧꯗꯨꯅ ꯃꯄꯨꯔꯣꯏꯕ ꯑꯁꯤ ꯍꯥꯔꯠ ꯑꯦꯇꯦꯛ ꯇꯧꯗꯨꯅ ꯁꯤꯔꯦ ꯍꯥꯏꯖꯤꯟꯈꯤ꯫ ꯑꯗꯨꯕꯨ ꯃꯤꯌꯥꯝꯅ ꯆꯤꯡꯅꯕꯗꯒꯤ ꯄꯣꯁꯃꯣꯔꯇꯦꯝ ꯇꯧꯍꯜꯂꯕ ꯃꯇꯨꯡꯗ ꯑꯁꯦꯡꯕ ꯑꯗꯨ ꯈꯪꯂꯛꯈꯤꯕꯅꯤ꯫ ꯂꯛꯁꯃꯤ ꯃꯙꯨꯔꯤꯒꯤ ꯃꯊꯛꯇ ꯀꯦꯁ ꯔꯦꯖꯤꯁꯇꯔ ꯇꯧꯈ꯭ꯔꯦ꯫ ꯄꯥꯀꯤꯁꯇꯥꯟꯗ ꯇꯦꯔꯣꯔꯤꯁꯠꯁꯤꯡꯒꯤ ꯁꯨꯁꯥꯏꯗ ꯕꯣꯝꯕꯤꯡ ꯑꯦꯇꯦꯛꯇ ꯃꯤꯑꯣꯏ ꯇꯔꯦꯠ ꯁꯤꯔꯦ, 25 ꯁꯣꯛꯂꯦ꯫ ꯄꯥꯀꯤꯁꯇꯥꯟꯒꯤ ꯈꯥꯏꯕꯔ ꯄꯈꯇꯨꯟꯈ꯭ꯋꯥ ꯄ꯭ꯔꯣꯚꯤꯟꯁꯇ ꯂꯨꯍꯣꯡꯕꯒꯤ ꯊꯧꯔꯝ ꯑꯃ ꯄꯥꯡꯊꯣꯛꯂꯤꯉꯩꯗ ꯁꯨꯁꯥꯏꯗ ꯕꯣꯝꯕꯔ ꯑꯃꯅ ꯕꯣꯝ ꯄꯣꯈꯥꯏꯍꯟꯗꯨꯅ ꯑꯦꯇꯦꯛ ꯆꯠꯊꯔꯛꯄꯗ ꯃꯤꯑꯣꯏ ꯇꯔꯦꯠ ꯁꯤꯔꯦ ꯑꯃꯁꯨꯡ 25 ꯑꯁꯣꯛ ꯑꯄꯟ ꯅꯪꯂꯦ꯫ ꯗꯦꯔꯥꯍꯥ ꯏꯁꯃꯥꯏꯜ ꯈꯥꯟ ꯗꯤꯁꯇ꯭ꯔꯤꯛꯇ ꯅꯨꯔ ꯑꯥꯂꯝ ꯃꯦꯍꯁꯨꯗ ꯀꯧꯕ ꯄ꯭ꯔꯣꯐꯦꯁꯔ ꯒꯚꯔꯟꯃꯦꯟꯠ ꯀꯃꯤꯇꯤ ꯑꯃꯒꯤ ꯃꯌꯨꯝꯗ ꯊꯧꯗꯣꯛ ꯑꯁꯤ ꯊꯣꯛꯈꯤꯕꯅꯤ꯫ ꯊꯧꯗꯣꯛ ꯑꯗꯨꯗ ꯂꯩꯈꯤꯗ꯭ꯔꯕꯁꯤꯡꯒꯤ ꯃꯅꯨꯡꯗ ꯄꯤꯁ ꯀꯃꯤꯇꯤꯒꯤ ꯂꯨꯆꯤꯡꯕ ꯋꯥꯍꯤꯗꯨꯍꯥ ꯃꯦꯍꯁꯨꯗ ꯑꯦꯂꯥꯏꯁ ꯗꯤꯒ꯭ꯔꯤ ꯃꯦꯍꯁꯨꯗ ꯌꯥꯎꯔꯤ꯫ ꯍꯥꯟꯅ ꯃꯤꯂꯤꯇꯦꯟꯠ ꯑꯣꯏꯔꯝꯕ ꯃꯤꯑꯣꯏ ꯑꯁꯤ ꯂꯩꯉꯥꯛꯇ ꯁꯔꯦꯟꯗꯔ ꯇꯧꯔꯛꯈꯤꯕꯅꯤ꯫ ꯍꯧꯖꯤꯛ ꯐꯥꯎꯕꯒꯤ ꯑꯣꯏꯅ ꯀꯅꯥꯅ ꯑꯦꯇꯦꯛ ꯆꯠꯊꯔꯛꯈꯤꯕꯅꯣ ꯍꯥꯏꯕ ꯀ꯭ꯂꯦꯝ ꯇꯧꯔꯛꯄ ꯂꯩꯇ꯭ꯔꯕꯁꯨ, ꯄꯥꯀꯤꯁꯇꯥꯟ ꯇꯥꯂꯤꯕꯥꯟ, ꯇꯦꯍꯔꯤꯛ-ꯏ-ꯇꯥꯂꯤꯕꯥꯟ ꯄꯥꯀꯤꯁꯇꯥꯟ ꯑꯣꯏꯔꯝꯕ ꯌꯥꯏ ꯍꯥꯏꯅ ꯊꯥꯖꯅꯔꯤ꯫ ꯈꯥꯏꯕꯔ ꯄꯈꯇꯨꯟꯈ꯭ꯋꯥ ꯔꯦꯁꯀ꯭ꯌꯨ 1122ꯒꯤ ꯁ꯭ꯄꯣꯛꯁꯄꯔꯁꯟ ꯕꯤꯂꯥꯋꯜ ꯖꯤꯂꯥꯟ ꯑꯍꯃꯗ ꯐꯥꯏꯖꯤꯅ ꯐꯣꯡꯗꯣꯛꯈꯤꯕꯒꯤ ꯃꯇꯨꯡ ꯏꯟꯅ, ꯊꯧꯗꯣꯛ ꯊꯣꯛꯐꯝꯗ ꯑꯦꯝꯕꯨꯁ ꯇꯔꯦꯠ, ꯐꯥꯌꯔ ꯚꯦꯍꯤꯀꯜ ꯑꯃ ꯑꯃꯁꯨꯡ ꯗꯤꯖꯥꯁꯇꯔ ꯔꯦꯁꯄꯣꯟꯁ ꯚꯦꯍꯤꯀꯜ ꯑꯃ ꯊꯨꯡꯂꯈꯤꯕꯒ ꯂꯣꯏꯅꯅ ꯑꯁꯤꯕ ꯍꯛꯆꯥꯡ ꯑꯃꯗꯤ ꯑꯁꯣꯛꯄꯁꯤꯡ ꯍꯣꯟꯗꯣꯛꯄꯒꯤ ꯊꯕꯛ ꯇꯧꯔꯤ꯫ ꯂꯨꯍꯣꯡꯕꯒꯤ ꯊꯧꯔꯝ ꯄꯥꯡꯊꯣꯛꯂꯤꯉꯩꯗ ꯕꯣꯝ ꯄꯣꯈꯥꯏꯈꯤꯕꯗꯨ ꯁꯨꯁꯥꯏꯗ ꯑꯦꯇꯦꯛꯅꯤ ꯍꯥꯏꯅ ꯗꯤꯁꯇ꯭ꯔꯤꯛ ꯄꯨꯂꯤꯁꯅ ꯀꯟꯐꯥꯔꯝ ꯇꯧꯔꯤ꯫